ꯋꯥ, ꯑꯩꯈꯣꯏ ꯊꯣꯏꯕꯤ ꯐꯖꯩꯌꯦ, ꯋꯥ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯆꯥ ꯊꯛꯀꯦꯅ ꯀꯥꯈꯠꯂꯛꯏꯌꯦ, ꯅꯨꯡꯁꯥ ꯌꯥꯏꯔꯒꯕꯀꯣ꯫ ꯍꯥ? ꯂꯥꯎ, ꯆꯥ ꯊꯛꯁꯤ, ꯅꯨꯡꯁꯥ ꯌꯥꯏꯔꯒ꯫ ꯑꯗꯨꯅ ꯏꯪꯕꯁꯨ ꯈꯔ ꯈꯔ ꯁꯨꯝ ꯍꯦꯟꯖꯜꯂꯛꯑꯦ꯫ ꯕꯦꯗꯃꯤꯟꯇꯟ ꯁꯥꯟꯅꯕꯒꯗꯤ ꯏꯁ ꯏꯪꯉꯤꯍꯦ꯫ ꯀꯣ, ꯀꯣꯐꯤꯁꯦ ꯍꯥꯎꯋꯦ꯫ ꯃꯃꯥ ꯍꯥꯏꯔꯝꯃꯕꯣ? ꯃꯤꯅ ꯈꯤꯇ ꯂꯩꯁꯟꯕꯤꯒꯦꯔꯥ? ꯑꯁ꯫ ꯅꯣꯏ ꯇꯟ ꯆꯥꯔꯕ? ꯑꯩꯈꯣꯏ ꯍꯧꯔꯝꯗꯕ꯫ One time, one time. ꯑꯦ, ꯅꯪ ꯍꯧꯁꯨ ꯍꯧꯒꯠꯇꯅ꯫ ꯍꯧꯒꯠꯂꯤꯌꯦ꯫ ꯐꯛ ꯄꯨꯔꯛꯎꯔꯣ ꯅꯪꯕꯣ? ꯍꯧꯒꯠꯇꯕ ꯅꯪꯕꯨ ꯀꯃꯥꯏꯅ ꯍꯧꯔꯨꯗꯣꯏꯅꯣ? ꯌꯥꯅꯤ, ꯌꯥꯅꯤ, ꯐꯛ ꯌꯥꯅꯤ, ꯏꯕꯨꯡꯉꯣ ꯂꯥꯛꯑꯣ꯫ ꯌꯤꯄꯤ ꯑꯣꯏꯅ ꯆꯥꯔꯒꯦ, ꯌꯤꯄꯤꯒ ꯃꯤꯃꯤꯒ꯫ ꯅꯪꯒꯤꯗꯣ ꯃꯈꯥꯗꯪ ꯑꯣꯟꯅꯕ ꯃꯥꯜꯂꯤꯗ꯫ ꯍꯣꯏ, ꯆꯨꯝꯃꯤ, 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 ꯆꯨꯝꯃꯤ꯫ ꯅꯨꯡꯉꯥꯏꯇ꯭ꯔꯣ? ꯐꯩ ꯍꯥꯏꯕ? ꯍꯣꯔꯦꯟꯗꯤ ꯑꯥꯔꯖꯦꯟꯇꯤꯅꯥꯒꯤ ꯕꯣꯜꯅꯤ, ꯅꯨꯡꯗꯥꯡꯗꯤ ꯀꯣ꯫ ꯑꯗꯨꯃ ꯌꯦꯡꯊꯔꯅꯤ꯫ ꯃꯥ ꯂꯥꯛꯇ꯭ꯔꯤꯕꯣ? ꯄꯨꯡ 12:30ꯒꯤ ꯕꯣꯜ꯫ ꯃꯣꯖꯥ ꯇꯣꯡ ꯌꯥꯗꯦ꯫ ꯀꯣꯐꯤꯗꯣ ꯌꯥꯝ ꯍꯥꯎꯕꯅꯤ, ꯊꯛꯑꯣ꯫ ꯗꯁꯕꯤꯟ ꯂꯥꯛꯑꯦ ꯀꯣ꯫ ꯑꯩꯈꯣꯏꯗꯤ ꯀꯅꯥꯒꯤ ꯃꯥꯌꯦꯛ ꯈꯣꯡꯉꯤꯅꯣꯅ ꯈꯜꯂꯨꯔꯦ꯫ ꯗꯁꯕꯤꯟ ꯑꯣꯏ ꯂꯩꯔꯝꯃꯦ꯫ ꯊꯥꯡꯊꯔꯁꯤꯗꯤ꯫ ꯇꯥꯔꯤꯛ ꯈꯔ ꯂꯥꯞꯅ ꯂꯧꯔꯁꯨꯅꯦ, ꯍꯥ, ꯁꯤꯠꯁꯦ ꯅꯨꯡꯉꯥꯏꯐꯝ ꯂꯩꯇꯦꯕ꯫ ꯌꯥꯝ ꯅꯛꯁꯤꯟꯅꯗꯤ ꯌꯦꯡꯕ ꯅꯨꯡꯉꯥꯏꯔꯣꯏꯕ, ꯈꯪꯉꯕ? ꯐ꯭ꯔꯟ ꯔꯣꯗꯤ꯫ ꯕꯨꯛ ꯃꯥꯏ ꯁꯣꯗ ꯑꯕꯇꯥꯔꯒꯤ ꯀꯩꯅꯣ, ꯇꯤꯀꯦꯠ ꯕꯨꯛ ꯇꯧꯒꯦ ꯇꯧꯕꯅꯤꯗ, ꯀꯨꯃꯦꯛꯁꯇꯀꯣ, ꯀꯨꯃꯦꯛꯁꯇ ꯍꯥꯞꯄꯅꯦꯅ ꯇꯧꯔꯤꯅ꯫ ꯑꯩꯗꯤ ꯀꯣꯟꯅꯒ ꯕꯨꯛ ꯇꯧꯅꯒꯗꯧꯕ ꯃꯥꯜꯂꯦꯕꯀꯣ꯫ ꯑꯗꯨꯕꯨ ꯍꯧꯖꯤꯛꯇꯤ ꯃꯣꯏ ꯍꯥꯟꯅ ꯂꯣꯏꯅꯃꯛ ꯑꯦꯗꯚꯥꯟꯁ ꯕꯨꯀꯤꯡ ꯇꯧꯅ ꯂꯩꯔꯝꯃꯦ, ꯈꯪꯗꯕ ꯍꯥꯏꯇꯥꯔꯦ꯫ ꯑꯗꯨꯅ ꯁꯤꯠꯁꯦ ꯇꯥꯔꯤꯛ 16, 17, 18ꯗꯤ ꯄꯨꯂꯞ ꯐꯨꯜ ꯑꯣꯏꯔꯦ꯫ ꯂꯣꯏꯅꯃꯛ ꯃꯣꯏꯒꯤ ꯁꯣ ꯃꯔꯤ ꯃꯔꯤ, ꯅꯣꯡꯃꯗ ꯁꯣ ꯃꯔꯤ ꯃꯔꯤ ꯀꯥꯞꯄꯁꯦ, ꯑꯗꯨ ꯌꯦꯡꯗꯕꯗꯤ ꯌꯥꯗ꯭ꯔꯦ꯫ ꯑꯗꯨꯅ ꯊꯕꯛ ꯅꯨꯡ ꯆꯠꯅꯔꯨꯈꯤꯒꯦ, ꯁ꯭ꯀꯨꯜ ꯆꯠꯂꯨꯈꯤꯒꯦ ꯀꯣ꯫ ꯏꯆꯥꯅꯨꯄꯥꯒꯤꯗꯤ ꯉꯁꯤꯐꯥꯎ ꯃꯣꯏ ꯁꯨꯇꯤ ꯊꯥꯔꯤ꯫ ꯍꯌꯦꯡꯗꯒꯤꯗꯤ ꯁ꯭ꯀꯨꯜ ꯀꯥꯔꯅꯤ꯫ ꯁꯁꯤ, ꯑꯩꯗꯤ ꯂꯣꯏꯔꯦ, ꯂꯥꯛꯑꯣ꯫ What she is doing? ꯀꯩ ꯂꯩꯒꯦ ꯍꯥꯏꯅ? ꯏꯪꯗꯦ ꯏꯪꯗꯦꯅ ꯇꯧꯔꯝꯕꯗꯣ ꯏꯪꯁꯤꯜꯂꯛꯑꯦ ꯈꯔ ꯈꯔ꯫ ꯍꯌꯦꯡꯗꯒꯤꯗꯤ ꯂꯥꯟ ꯑꯃꯨꯛ ꯍꯧꯔꯅꯤꯅꯦ, ꯏꯆꯥꯅꯨꯄꯥ ꯁ꯭ꯀꯨꯜ ꯆꯠꯄꯒꯤ꯫ ꯄꯣꯁ ꯌꯥꯝ ꯇꯥꯏꯀꯣ? ꯒꯥꯔꯤ ꯊꯧꯖꯤꯜꯂꯦ꯫ ꯀꯩꯒꯤꯅꯣ? ꯑꯣ, ꯀꯩꯅꯣ? ꯈꯣꯡ ꯈꯣꯡꯉ ꯇꯥꯟꯊꯣꯛꯈ꯭ꯔꯦ꯫ ꯊꯣꯏꯕꯤꯌꯨꯅꯦꯍꯦ꯫ ꯅꯪꯗꯤ ꯁꯁꯤ? ꯑꯩ ꯂꯥꯛꯄ ꯀꯥꯟꯗ ꯁꯤ ꯆꯦꯟꯁꯤꯜꯂꯛꯏꯅꯦ꯫ ꯇꯥꯏ, ꯋꯥ, ꯑꯩꯈꯣꯏ ꯊꯣꯏꯕꯤ ꯐꯖꯩꯌꯦ, ꯋꯥ꯫ ꯐꯖꯩꯍꯦ꯫ ꯑꯗꯨꯅ ꯍꯧꯖꯤꯛ ꯑꯃꯨꯛ ꯌꯨꯝ ꯌꯧꯔꯛꯑꯦꯀꯣ꯫ ꯉꯁꯥꯏ ꯑꯗꯨꯝ ꯕꯦꯒꯇ ꯍꯥꯞꯈꯤꯕꯗꯒꯤ ꯀꯦꯃꯦꯔꯥꯁꯤ ꯑꯗꯨꯝ ꯕꯦꯒꯇ ꯌꯥꯎ ꯂꯩꯈ꯭ꯔꯦ, ꯊꯕꯛ ꯈꯨꯆꯤꯟꯕ ꯑꯥꯗ꯫ ꯏꯪꯗ꯭ꯔꯣ ꯉꯁꯤꯗꯤ? ꯅꯪꯕꯨ ꯖꯦꯀꯦꯠ ꯊꯥꯕꯗꯨꯒ ꯂꯤꯠꯂꯨ ꯌꯥꯗ꯭ꯔꯣ? ꯂꯤꯠꯂꯝꯕꯅꯤ, ꯌꯥꯝ ꯏꯪꯕ ꯑꯣꯏꯗꯤ ꯁꯤꯅꯗꯤ ꯌꯥꯔꯦꯗꯅ ꯂꯤꯠꯇꯕꯅꯤ꯫ ꯁꯁꯤ, ꯂꯥꯛꯑꯣ꯫ ꯄꯨꯔꯛꯀꯦ ꯍꯥꯏꯔꯣ ꯃꯁꯦ? ꯀꯩꯗꯧꯅꯤ, ꯃꯌꯥꯝ ꯇꯧꯕꯤ ꯉꯝꯕꯗꯣ꯫ ꯅꯪꯕꯨ ꯃꯄꯥꯟꯒ ꯊꯣꯛꯑꯕ? ꯅꯪꯕꯨ ꯃꯄꯥꯟꯒ ꯎꯕ꯭ꯔꯕ? ꯍꯣꯏ꯫ ꯃꯄꯥꯟꯗ ꯒꯥꯔꯤ ꯃꯌꯥꯝꯁꯤ ꯎꯕ꯭ꯔꯕ? ꯍꯣꯏ꯫ ꯍꯥ? ꯍꯣꯏ꯫ ꯍꯣꯏ ꯀꯥꯟꯅꯒ꯫ ꯁꯞ ꯖꯥꯟꯇꯥꯅꯤꯀꯣ꯫ ꯑꯩꯈꯣꯏ ꯁꯤ ꯑꯉꯥꯡ ꯅꯨꯄꯤ ꯃꯆꯥꯁꯦ ꯁꯦ꯫ ꯇꯣꯡꯉꯣ꯫ ꯑꯩꯈꯣꯏ ꯆꯠꯂꯤꯁꯤ ꯀꯗꯥꯏꯗꯅꯣ ꯈꯪꯕ꯭ꯔꯥ? ꯈꯪꯗꯦ꯫ ꯄꯤꯖꯥ ꯆꯥꯕ꯫ ꯈꯨꯠ ꯆꯠꯄꯅꯦ꯫ ꯑꯗꯨꯅ ꯏꯆꯥꯅꯨꯄꯥꯒꯤ ꯍꯌꯦꯡꯗꯒꯤ ꯁ꯭ꯀꯨꯜ ꯑꯃꯨꯛ ꯆꯠꯇ꯭ꯔꯣꯕꯅꯤꯅ ꯆꯤꯛꯀꯟ ꯈꯤꯇ ꯂꯩꯕꯤꯔꯨꯒꯦ ꯍꯌꯦꯡ ꯑꯌꯨꯛ꯫ ꯊꯣꯡꯗꯣꯏꯔꯣ? ꯀꯃꯥꯏꯅ ꯇꯧꯗꯣꯏꯅꯣ? ꯑꯣꯀꯦ, ꯑꯗꯨꯅ ꯃꯥꯒꯤ ꯆꯤꯛꯀꯟ ꯈꯤꯇ ꯂꯩꯕꯤꯔꯨꯒꯦ ꯍꯌꯦꯡ ꯇꯤꯐꯤꯟꯗ ꯄꯨꯔꯨꯅꯕꯀꯣ꯫ ꯍꯧꯖꯤꯛꯇꯤ ꯑꯌꯨꯛꯇ ꯆꯥꯛ ꯈꯔ ꯆꯥꯖꯔꯒꯁꯨ ꯄꯨꯡ 2:30, 3ꯗ ꯍꯜꯂꯛꯑꯕꯅꯤꯅ ꯆꯔꯥ ꯋꯥꯟꯕ ꯌꯥꯗ꯭ꯔꯕꯅꯤꯅꯕꯀꯣ, ꯇꯤꯐꯤꯟꯗ ꯈꯔ ꯈꯔ ꯍꯦꯚꯤ, ꯈꯔ ꯈꯔ ꯐꯖ ꯐꯖꯅ ꯍꯥꯞꯄꯤꯈꯤꯗꯗꯤ ꯌꯥꯗ꯭ꯔꯦꯕ꯫ ꯑꯗꯨꯗ ꯑꯩꯈꯣꯏ ꯁꯤꯒꯤ ꯊꯣꯏꯕꯤ ꯃꯆꯥꯁꯦ ꯁꯦ ꯆꯠ ꯌꯥꯎꯔꯛꯏꯕ ꯀꯥ꯫ ꯀꯗꯥꯏꯗꯒꯤ ꯂꯩꯒꯦ ꯍꯥꯏꯅꯣ ꯀꯦꯞꯁꯤꯀꯝ? ꯌꯥꯎꯕꯅꯤ ꯌꯦꯡꯁꯤ꯫ ꯑꯁ, ꯅꯪ ꯒꯥꯔꯤ ꯇꯞꯅ ꯊꯧꯀꯣ, ꯌꯥꯝ ꯀꯟ ꯀꯟ ꯊꯧꯏ꯫ ꯊꯣꯏꯕꯤ ꯎꯗꯦ꯫ ꯄꯥꯆꯣ ꯈꯔ ꯍꯟꯗꯣ ꯃꯅꯤꯡꯗ꯫ ꯀꯦꯞꯁꯤꯀꯝ ꯊꯤꯕ ꯆꯪꯒꯦꯅꯦ, ꯑꯗꯣ ꯐꯪꯉꯝꯗꯧ ꯃꯥꯟꯗꯦ꯫ ꯌꯥꯎꯔꯤꯕ ꯖꯥꯠꯂꯥ? ꯀꯨꯏꯡ ꯀꯨꯏꯡ ꯌꯦꯡꯉꯤꯗ꯫ ꯁꯤꯗ ꯌꯥꯎꯗ꯭ꯔꯒꯗꯤ ꯑꯁꯤꯒꯤ ꯑꯩꯈꯣꯏꯒꯤ ꯃꯥꯂꯣꯝ ꯃꯈꯥꯒꯤ ꯂꯝꯖꯤꯡꯗ ꯌꯥꯎꯕ꯭ꯔꯅ ꯌꯦꯡꯗꯧ ꯃꯉꯥꯏꯔꯦꯀꯣ꯫ ꯑꯗꯨ ꯅꯠꯇ꯭ꯔꯒꯗꯤ ꯂꯩꯔꯔꯣꯏ꯫ ꯁ꯭ꯋꯥꯏꯗ ꯂꯩꯔꯤꯕ ꯑꯩꯈꯣꯏ ꯍꯤꯟꯖꯥꯡ ꯅꯥꯄꯤ ꯌꯣꯜꯂꯤꯕ ꯈꯔꯁꯦ ꯁꯤ ꯅꯠꯇꯅꯕꯀꯣ꯫ ꯌꯥꯎꯗ꯭ꯔ ꯃꯥꯜꯂꯦ ꯂꯥꯛꯑꯦ꯫ ꯊꯣꯏꯕꯤ ꯈꯨꯠ ꯆꯣꯞꯀꯅꯤꯀꯣ꯫ ꯌꯥꯎꯗ꯭ꯔꯕ? ꯂꯥꯁ ꯑꯣꯏꯅ ꯃꯥꯂꯣꯝ ꯃꯈꯥꯗ ꯌꯦꯡꯉꯔꯁꯤ꯫ ꯈꯪꯉꯕ? ꯃꯥꯂꯣꯝ ꯃꯈꯥꯗ ꯃꯗꯨꯗ ꯌꯥꯎꯗ꯭ꯔꯒꯗꯤ ꯌꯥꯔꯣꯏ꯫ ꯑꯗꯨꯒ ꯂꯩꯈꯠꯂꯛꯑꯁꯤ, ꯎꯄꯥꯏ ꯂꯩꯇꯦ꯫ ꯂꯥꯁ ꯀꯥꯏꯗꯅꯣ ꯃꯥꯅ ꯆꯠꯂꯤꯕ? ꯂꯥꯁꯁꯦ ꯃꯥꯗꯤ ꯁꯤꯗꯅꯤꯗ, ꯃꯥꯗꯤ ꯁꯤ ꯖꯤꯝꯗꯅꯤ꯫ ꯁꯤꯅ ꯃꯤꯇꯤꯡ ꯆꯠꯈꯤ ꯍꯥꯏꯁꯤꯗꯤ꯫ ꯑꯣ, ꯃꯤꯇꯤꯡ ꯆꯠꯈꯤꯕ꯭ꯔꯣ ꯅꯣꯏ ꯕꯕꯥꯕꯣ? ꯑꯣ, ꯃꯥ ꯀꯩꯅꯣꯒꯤ ꯑꯣꯏꯔꯝꯃꯅꯤ꯫ ꯃꯣꯏꯒꯤ ꯀꯥꯎ ꯃꯦꯂꯥ ꯇꯧꯗꯣꯔꯤꯕ ꯀꯩꯅꯣꯝ ꯇꯧꯔꯤꯕꯅꯤ ꯍꯌꯦꯡꯗꯒꯤ꯫ ꯍꯌꯦꯡꯗꯒꯤꯔꯥ? ꯑꯗꯨꯒꯤ ꯃꯤꯇꯤꯡ ꯑꯣꯏꯔꯝꯃꯅꯤ꯫ ꯊꯣꯏꯕꯤ ꯇꯨ, ꯅꯣꯏ ꯕꯕꯥꯅ ꯆꯠꯂꯤꯕ ꯖꯤꯝꯗꯣ ꯁꯤꯅꯤꯗꯣ꯫ ꯃꯥꯏ ꯃꯊꯛꯁꯦ꯫ ꯀꯦꯞꯁꯤꯀꯝꯗꯤ ꯀꯌꯥꯗꯤ ꯌꯥꯎꯔꯝꯃꯣꯏꯌꯦ꯫ ꯀꯌꯥ ꯂꯩꯔꯝꯃꯣꯏꯕ ꯇꯧꯔꯕ꯫ ꯑꯝꯇ ꯀꯨꯝꯃꯣ, ꯑꯝꯇ ꯌꯦꯡꯉꯨ꯫ ꯀꯌꯥ ꯁꯤꯠꯂꯝꯃꯣꯏꯕ ꯁ꯭ꯋꯥꯏꯗꯗꯤ꯫ ꯌꯥꯎꯗ꯭ꯔꯦ꯫ ꯃꯍꯤꯔꯦ, ꯇꯣꯛꯑꯦ, ꯂꯩꯇ꯭ꯔꯦ꯫ ꯑꯗꯨꯅ ꯀꯦꯞꯁꯤꯀꯝ ꯅꯣꯠ ꯑꯦꯚꯥꯏꯂꯦꯕꯜ꯫ ꯁꯤ ꯂꯩꯔꯦ꯫ ꯁꯤ ꯂꯩꯁꯤꯗꯤ꯫ ꯆꯤꯀꯟ ꯁꯦꯟꯇꯔ꯫ ꯊꯣꯏꯕꯤ, ꯂꯩꯔꯝꯃꯨꯀꯣ꯫ ꯄꯥꯁꯨ ꯌꯦꯟ ꯂꯩꯔꯨꯒꯦ꯫ ꯀꯦꯖꯤ 1 ꯂꯩꯔꯒꯦꯀꯣ꯫ ꯑꯁ, ꯏꯪꯉꯤꯀꯣ꯫ ꯅꯨꯡꯗꯥꯡꯒꯤ ꯄꯨꯡ 9 ꯇꯥꯁꯟꯈ꯭ꯔꯦ ꯀꯣ꯫ ꯁꯣꯔꯤ, 9 ꯃꯤꯅꯤꯠ 15 ꯇꯥꯁꯟꯈ꯭ꯔꯦ꯫ ꯄꯨꯡ 12:30꯫ 12:30꯫ ꯀꯩꯅꯣ, ꯍꯧꯖꯤꯛ ꯀꯥꯞꯀꯦ ꯍꯥꯏꯔꯣ ꯁꯤꯁꯦ? ꯑꯦꯛꯁꯄꯥꯏꯔꯤ ꯑꯣꯏꯗ꯭ꯔꯤ, ꯃꯥꯔꯆ ꯐꯥꯎ ꯂꯩꯔꯤ꯫ ꯁꯦꯡꯗꯣꯔꯛꯑꯣ ꯍꯥꯏꯔꯣ? ꯑꯗꯨꯅ ꯄꯨꯡ 9:30 ꯇꯥꯁꯜꯂꯛꯑꯦꯀꯣ꯫ ꯄꯨꯡ 12:30 ꯉꯥꯏꯗꯣꯏꯁꯦ ꯋꯥꯠꯂꯤꯍꯦ꯫ ꯑꯩ ꯃꯨꯟꯗꯤ ꯃꯨꯟꯗꯔꯦ ꯍꯛꯆꯥꯡꯁꯦ꯫ ꯑꯕꯨꯡꯉꯣ, ꯅꯪ ꯇꯨꯝꯗ꯭ꯔꯤꯕꯣ? ꯍꯥ? ꯁꯤ ꯏꯆꯥꯅꯨꯄꯥ ꯇꯨꯝꯕ ꯆꯪꯈ꯭ꯔꯒ ꯁꯦ ꯐꯣꯟ ꯌꯦꯡ ꯂꯩꯔꯝꯃꯤꯁꯦ꯫ ꯇꯨꯝꯃꯣ ꯌꯥꯔꯦ꯫ ꯍꯌꯦꯡꯗꯤ ꯁ꯭ꯀꯨꯜ ꯆꯠꯇꯣꯏꯅꯦ꯫ ꯍꯌꯦꯡꯗꯤ ꯀꯩꯅꯣ, ꯆꯤꯛꯀꯟ ꯆꯤꯂꯤꯅꯤ ꯇꯧꯗꯣꯏꯁꯦ꯫ ꯑꯗꯨꯅ ꯄꯨꯡ 9:30 ꯉꯥꯏꯗꯣꯏꯁꯦ, ꯁꯣꯔꯤ, 12:30 ꯉꯥꯏꯗꯣꯏꯁꯦ ꯋꯥꯠꯂꯤꯍꯦ꯫ ꯑꯗꯨꯅ ꯑꯩ ꯅꯍꯥꯟꯈꯩ ꯍꯥꯏꯗꯤ ꯁꯨꯃꯥꯏꯅ ꯑꯥꯔꯖꯦꯟꯇꯤꯅꯥꯒꯤ ꯕꯣꯜ ꯉꯥꯏꯕꯁꯤꯗꯤ ꯇꯨꯝꯃꯦꯕꯀꯣ, ꯇꯨꯝꯃꯒ ꯑꯦꯂꯥꯔꯝ ꯊꯝꯃꯒ ꯉꯥꯏꯌꯦꯕꯀꯣ꯫ ꯍꯥꯏꯗꯤ ꯄꯨꯡ 12 ꯃꯤꯅꯤꯠ 15ꯗ ꯑꯦꯂꯥꯔꯝ ꯊꯝꯃꯦꯕ꯫ ꯍꯥꯏꯗꯤ ꯋꯥꯃꯟꯗꯅ ꯇꯨꯝꯅꯤꯡꯉꯛꯑꯗꯤꯀꯣ꯫ ꯑꯗꯣ ꯉꯁꯤꯁꯦ ꯈꯪꯗꯦ, ꯉꯥꯛꯇꯪ ꯇꯤꯚꯤ ꯌꯦꯡꯉꯤꯒꯦ, ꯇꯨꯝꯅꯤꯡꯉꯒꯅ ꯑꯦꯂꯥꯔꯝ ꯊꯝꯃꯒ ꯑꯗꯨꯝ ꯇꯨꯝꯊꯈ꯭ꯔꯅꯦꯕꯀꯣ꯫ ꯑꯗꯨꯒ ꯑꯗꯨꯝ ꯑꯦꯂꯥꯔꯝ ꯑꯗꯨꯝ ꯍꯧꯒꯠꯆꯔꯛꯑꯅꯤ꯫ ꯍꯧꯒꯠꯂꯛꯇ꯭ꯔꯒꯅ ꯅꯣꯡꯉꯥꯜꯂꯒ ꯌꯦꯡꯉꯦ ꯑꯗꯨꯅꯤ꯫ ꯑꯗꯨꯕꯨ ꯁꯦꯃꯤ ꯐꯥꯏꯅꯦꯜ ꯌꯦꯡꯗꯕꯗꯤ ꯌꯥꯗꯦꯍꯦ꯫ ꯀꯥꯗꯕ ꯌꯥꯗꯦ ꯑꯥꯔꯖꯦꯟꯇꯤꯅꯥ ꯉꯁꯤꯀꯣ꯫ ꯉꯁꯤ ꯀꯥꯔꯗꯤ ꯐꯥꯏꯅꯦꯜ ꯀꯣ, ꯐꯥꯏꯅꯦꯜ ꯑꯃꯨꯛꯇꯪꯗꯤ ꯂꯧꯍꯟꯅꯤꯡꯉꯤꯗꯅ ꯃꯦꯁꯤꯒꯤ ꯃꯥꯒꯤ ꯀꯦꯔꯤꯌꯔꯗꯣ꯫ ꯑꯗꯣ ꯍꯟꯗꯛꯅꯁꯨ ꯃꯥꯒꯤꯗꯤ ꯂꯥꯁ ꯑꯣꯏꯔꯅꯦꯕꯀꯣ꯫ ꯃꯥ ꯆꯍꯤ 38ꯂ ꯀꯩꯅꯣꯝꯃ ꯁꯨꯔꯕꯅꯦꯕ꯫ ꯑꯗꯨꯅ ꯂꯧꯍꯟꯅꯤꯡꯉꯤ꯫ ꯃꯊꯪꯒꯤ ꯋꯥꯔꯜ ꯀꯞꯇꯗꯤ ꯃꯥ ꯁꯨꯡꯁꯥꯟ ꯁꯥꯟꯅꯔꯔꯣꯏ ꯀꯣ꯫ ꯍꯟꯗꯛꯇ, ꯑꯗꯨꯅ ꯍꯟꯗꯛ ꯃꯥꯒꯤ ꯂꯥꯁ ꯋꯥꯔꯜ ꯀꯞꯁꯦ ꯁꯤꯁꯦ ꯑꯃꯨꯛꯇꯪꯗꯤ ꯂꯧꯍꯟꯅꯤꯡꯉꯤ꯫ ꯑꯩꯈꯣꯏꯗꯤ ꯄꯥꯝꯖꯔꯨꯕꯅꯤꯅꯕꯀꯣ꯫ ꯑꯗꯨꯅꯤꯗ ꯀꯣ꯫ ꯑꯗꯨ ꯃꯌꯥꯝ, ꯑꯩ ꯉꯁꯤꯒꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. ꯑꯗꯨꯅ ꯑꯥꯔꯖꯦꯟꯇꯤꯅꯥ ꯀꯥꯔꯗꯤ ꯍꯌꯦꯡ ꯅꯨꯡꯉꯥꯏꯅ ꯑꯃꯨꯛ, ꯌꯥꯝ ꯅꯨꯡꯉꯥꯏꯅ ꯑꯃꯨꯛ ꯕ꯭ꯂꯣꯒꯤꯡ ꯇꯧꯔꯛꯀꯦꯀꯣ꯫ ꯑꯗꯨꯅ ꯕꯥꯏ ꯕꯥꯏ, ꯒꯨꯗ ꯅꯥꯏꯠ꯫